Udrio miendo adunia no huaris. Magi miendo mani yego miendo abu ta udrio ay pusida. Adubo lucido miendo ay udrio. Magi mapi marodi aina loina sipuraga thami pajub se mati sagi haksang manam. Aina magi salam daina manam nambado adu mangi khalaga aina nuti jamage na magi manam se nam adu naina magi pajub se mati shudana thami. की परीक्षा में आज आई नाक था नहीं लेगा लाई तो वे आई ना कांग हम दर खोता लुंग ही चून लुंग कांग आई चु बीपी हाई कर पने न मुझे तक पी दे मित्रा नहीं छुरा कांग ताई आई नुक्ति इसे इम अबो जेल इसे नहीं जाए मना युम दर लाई बंगा तदना नोई तामो जो दीदी के इम्फान दर लाई बने नंदा ना माँ चु कोई थी री माँ न चु इमानंग का कहीं खन गनु हाय नु इबु थी मग थम आई हाय बंग खंगदे चुदु मादने यानु वाखन तौजरिबा माबुदे आइना थमजरिबा कोक थमजरिसे मंगोंदा अतैसिदे आई कहिंत खंगदे नोइदि खंगदे चु ननादनी को इदनै आई हाय बंग खंगदे मु मयामना इचु पुबिरो आई Ipana Silvani, Ipana Dhamani, Ipana Punamani, Ipana Penbirabadi, Layam Nasu Penbina. Udrio miendo adunia no huaris. Magi miendo mani yego miendo abu ta udrio ay pusida. Adubo lucido miendo ay udrio ay as. Udrio miendo adu ta tawri ta mo ay gay ngoya. Formality amna faje na haibadi ay adubo amna pendi. मरमदी फी दोंदो नुपीनी की दमतदी कई की दमत से मिनिस्टर न प्रेसमेंट निगम चुन को उनो अदुगा बीजेपी की मैडम सरदार न कई की दमत प्रेसमेंट को उनो अदुगा अनानी की दमत न मा कई तौरगे अदुगा अदुदा तो की बतुमाना मिस्टर प्राइम मिनिस्टर ऑनरेबल प्राइम मिनिस्टर न तो की एक्शन न तुमाना अंगांग अंजी की तो की बराबर अदुगा मोय तो सुदे यानेबा मखोई मोय मसा का सु ताई तो न लेबिबा अदु क्या बा आदमी में आप पुसंदना लेरिबो में आप जिंगुना ngasibo ta angang jingi kongon kada ho putokrage ba adugi masakta narco terrorism ne na lerba kuki la lobo singa masung makoi ga associate ori kamu jingna tauning ma tawda makoi ne ningdam na pri tara ba aduga koi meitai buna akoi meitai gi ju ta sena ha da koi China ro lai innocent over lanjare aiba चेलबा मिदा कोई कुत्ता दिए वो कोई चाइना रोज लाई अभी को आंगांग की दो कोई कई दो तो तौरी बनो मसी यामना लेमजदबा अदुगी मथक्ता लेबा मचा ताजदबा तसेंगना सरकार ओइरगदी मकोइना मतिंग मतौना लेबो ओइरगदी नुमित तरेनी यिमुबा मकोइना फीदोंग बिदो तौगिबदो अदुगी तौगिबा दुमाइना तसेंगमा जस्टिस नुमित तरेनी जिबुगी मोरुंजिदा को मकोइना थिंदादना पुतोगा मोगी जस्टिस तो आई पामे तसेंबदे असेंबदो नुमितरन जिबुरा जस्टिस तो तासेना सबचाना तौबियो प्राइम मिनिस्टर ने नुपी की 30% ना जो नुपी तो भी हाय नमक से तसेना तौगदी बीजेपी की गवर्नमेंट सिना अतुब मतम राइट जस्टिस तो भी हो जाए हाय नहीं अमुक तो उद्रो मी दो अदुदिया नो हुआरिस
ꯃꯥꯒꯤ ꯃꯤꯠꯌꯦꯡꯗꯣ ꯃꯥꯅ ꯌꯦꯡꯕ ꯃꯤꯠꯌꯦꯡꯗꯣ ꯑꯃꯨꯛꯇ ꯎꯗ꯭ꯔꯤ ꯑꯩꯒꯤ ꯄꯨꯟꯁꯤꯁꯤꯗ ꯑꯗꯨꯃꯨꯛ ꯅꯨꯡꯁꯤꯕ ꯃꯤꯠꯌꯦꯡꯗꯣ ꯑꯩ ꯎꯗ꯭ꯔꯤ ꯑꯩ ꯑꯁ ꯑꯗꯨꯛ ꯅꯨꯡꯁꯤꯕ ꯃꯤꯠꯌꯦꯡꯗꯣ ꯑꯗꯨꯗ ꯇꯧꯔꯤꯕ ꯊꯕꯛꯇꯣ ꯑꯩ ꯀꯩꯅꯣ ꯑꯩ ꯉꯝꯗꯦ ꯃꯥꯒꯤ ꯃꯐꯤ ꯃꯔꯣꯟꯗꯤ ꯑꯩꯅ ꯂꯣꯏꯅ ꯁꯨꯔꯒ ꯊꯝꯃꯤ ꯐꯩꯖꯨꯞꯁꯤꯃꯗꯤ ꯏꯆꯥꯒꯤ ꯍꯛꯆꯥꯡ ꯃꯅꯝ ꯑꯩꯅ ꯃꯥꯒꯤ ꯆꯠꯂꯝꯗꯥꯏꯅ ꯃꯅꯝ ꯅꯝꯕꯗꯣ ꯑꯗꯨꯃꯛꯅꯤ ꯈꯜꯂꯒ ꯑꯩꯅ ꯅꯨꯡꯇꯤꯒꯤ ꯑꯃꯒ ꯍꯦꯟꯅ ꯃꯥꯒꯤ ꯃꯅꯝꯁꯤ ꯅꯝꯃꯦ ꯑꯗꯨꯅ ꯑꯩꯅ ꯃꯥꯒꯤ ꯐꯩꯖꯨꯞꯁꯤꯃꯗꯤ ꯁꯨꯗꯅ ꯊꯝꯃꯤ ꯊꯥ 2 ꯃꯈꯥꯏ ꯍꯦꯜꯂꯛꯑꯦ ꯉꯥꯏꯔꯤꯁꯦ ꯃꯣꯏꯒꯤ ꯀꯩꯒꯨꯝꯕ ꯂꯪꯂꯥ ꯂꯪꯁꯤꯟ ꯑꯝꯇꯗꯤ ꯈꯪꯅꯤꯡꯕ ꯑꯗꯨꯒꯤ ꯃꯈꯣꯏꯗ ꯇꯥꯟꯕ ꯌꯥꯕꯁꯨ ꯇꯥꯜꯂꯦ ꯋꯥꯀꯠꯄ ꯌꯥꯕꯁꯨ ꯋꯥꯀꯠꯂꯦ ꯑꯗꯨ ꯉꯁꯤꯐꯥꯎ ꯀꯔꯤꯝ ꯀꯥꯟꯅꯗꯦ ꯑꯗꯨ ꯉꯔꯥꯡꯗꯅꯤ ꯃꯣꯏꯅ ꯚꯥꯏꯔꯦꯟ ꯑꯣꯏꯔꯛꯏꯁꯦ ꯄꯨꯂꯤꯁꯅ ꯑꯍꯥꯟꯕ ꯃꯣꯏ ꯄꯨꯂꯤꯁꯇ ꯍꯥꯏꯕꯗ ꯃꯣꯏꯅ ꯁꯤꯗꯤ ꯀꯨꯀꯤ ꯃꯐꯝꯅꯤꯅ ꯃꯣꯏꯅ ꯆꯪꯕ ꯉꯝꯕꯒꯤ ꯀꯦꯄꯥꯁꯤꯇꯤ ꯂꯩꯇ꯭ꯔꯦ ꯑꯗꯨꯅ ꯍꯥꯏꯌꯔ ꯑꯣꯊꯣꯔꯤꯇꯤꯗꯒꯤ ꯇꯧꯔꯣ ꯍꯥꯏꯅ ꯑꯩꯈꯣꯏ ꯁꯤꯑꯦꯝ ꯎꯅꯔꯦ ꯒꯕꯔꯅꯔ ꯎꯅꯔꯦ ꯀꯨꯜꯗꯤꯞ ꯎꯅꯔꯦ ꯇꯧꯔꯛꯀꯦ ꯍꯥꯏ ꯑꯗꯨ ꯀꯩꯒꯨꯝꯕ ꯑꯝꯇ ꯇꯧꯔꯛꯇꯦ ꯑꯗꯒꯤ ꯂꯩꯀꯥꯏꯒꯤ ꯃꯩꯔꯥ ꯄꯥꯏꯕꯤ ꯀꯂꯕ ꯑꯩꯈꯣꯏꯒꯤ ꯂꯨꯞ 8ꯀꯤꯅ ꯇꯧꯕꯗꯨꯁꯨ ꯃꯣꯏꯁꯨ ꯏꯔꯥꯡꯗꯨ ꯀꯟꯕꯅꯤꯅ ꯑꯩꯈꯣꯏꯅꯁꯨ ꯃꯈꯥ ꯇꯥꯅꯁꯨ ꯍꯥꯏꯔꯨꯗ꯭ꯔꯦ ꯍꯥꯟꯅ ꯙꯔꯅꯥ ꯀꯩꯀꯩ ꯃꯌꯥꯝꯗꯤ ꯅꯣꯏ ꯑꯗꯨꯝ ꯂꯣꯏ ꯈꯪꯉꯝꯃꯅꯤ ꯇꯧꯈ꯭ꯔꯦ ꯑꯗꯨ ꯁꯔꯀꯥꯔꯅ ꯇꯧꯕꯤꯒꯦ ꯍꯥꯏꯔꯗꯤ ꯑꯩꯈꯣꯏꯒꯤꯗꯤ ꯌꯥꯝ ꯐꯖꯅ ꯐꯪꯉꯤ ꯍꯥꯏꯕꯗꯤ ꯃꯥꯏ ꯐꯣꯟꯗꯣ ꯑꯦꯛꯇꯤꯚ ꯑꯣꯏ ꯃꯣꯏꯅ ꯁꯤꯝ ꯑꯇꯣꯞꯄ ꯑꯃ ꯁꯤꯟꯇꯣꯛꯑꯒ ꯍꯥꯞꯄꯤ ꯒꯥꯔꯤ ꯑꯗꯨꯝ ꯊꯧꯅꯩ ꯍꯥꯏ ꯃꯣꯏꯅ ꯇꯧꯕꯤꯗꯕꯒꯤ ꯋꯥꯅꯤ ꯃꯣꯏꯅ ꯇꯧꯕꯤꯔꯒꯗꯤ ꯑꯩꯈꯣꯏꯒꯤꯗꯤ ꯏꯔꯥꯏ ꯂꯥꯏꯅ ꯐꯥꯕ ꯉꯝꯕ ꯀꯟꯗꯤꯁꯟꯅꯦꯕ ꯃꯣꯏꯅ ꯇꯧꯕꯤꯗꯕꯒꯤ ꯋꯥꯅꯤ ꯁꯔꯀꯥꯔꯅ ꯀꯩꯝꯇ ꯀꯨꯀꯤꯒꯤ ꯖꯒꯥꯗ ꯆꯪꯈ꯭ꯔꯒꯗꯤ ꯃꯈꯣꯏꯒꯤ ꯆꯠꯂꯤꯕ ꯂꯤꯆꯠ ꯁꯥꯖꯠ ꯃꯣꯏꯒꯤ ꯇꯧꯔꯤꯕ ꯃꯑꯣꯡ ꯃꯇꯧꯁꯦ ꯊꯥꯖꯕꯗꯤ ꯊꯥꯖꯗ꯭ꯔꯦ ꯑꯗꯨ ꯑꯣꯏꯔꯒꯁꯨ ꯀꯔꯤꯒꯨꯝꯕ ꯄ꯭ꯔꯨꯞ ꯑꯝꯇꯪ ꯐꯪꯗꯕꯅꯤꯅ ꯁꯤꯡꯗꯤ ꯑꯗꯨꯝ ꯁꯤꯡꯅꯔꯒꯁꯨ ꯀꯩꯒꯨꯝꯕ ꯊꯕꯛꯁꯦ ꯄꯥꯡꯊꯣꯛꯄ ꯉꯝꯗꯕ ꯍꯥꯏꯇꯥꯔꯦ ꯀꯣ ꯍꯣꯏ ꯏꯆꯥꯗꯣ ꯂꯩꯇ꯭ꯔꯦ ꯍꯥꯏꯕ ꯈꯪꯉꯒꯁꯨ ꯀꯩꯒꯨꯝꯕ ꯄ꯭ꯔꯨꯞ ꯑꯝꯇꯪ ꯐꯪꯉꯒꯗꯤ ꯆꯠꯅꯕꯤꯗꯣ ꯇꯧꯔꯒꯦ ꯇꯧꯕꯒꯤꯗꯤ ꯀꯨꯏꯁꯜꯂꯛꯑꯕꯅꯤನ ꯁꯥꯒꯩꯒꯤ ꯑꯉꯥꯡꯁꯤꯡꯁꯨ ꯁꯨꯝ ꯂꯥꯏꯒꯤ ꯇꯤꯟꯒꯤ ꯑꯃ ꯇꯧꯕꯗꯣ ꯐꯪꯗ꯭ꯔꯕꯅꯤꯅ ꯃꯊꯪ ꯊꯥꯁꯤꯗꯗꯤ ꯄꯥꯡꯊꯣꯛꯑꯒꯦ ꯍꯥꯏꯅ ꯃꯥꯁꯨ ꯂꯝꯕꯤꯒ ꯁꯨꯃꯥꯡ ꯇꯦꯕꯜ ꯈꯔ ꯁꯦꯝꯖꯤꯟ ꯈꯣꯠꯆꯟꯕꯕꯨꯗꯤ ꯍꯧꯋꯦ ꯑꯗꯣ ꯑꯩꯅ ꯄꯥꯡꯊꯣꯛꯇꯣꯏꯁꯤꯁꯨ ꯏꯆꯥꯒꯤ ꯁꯣꯔꯥꯠꯅꯦꯅ ꯈꯟꯗ꯭ꯔꯦ ꯏꯆꯥꯒꯤ ꯂꯨꯍꯣꯡꯕꯅꯦꯅ ꯈꯜꯂꯒ ꯄꯥꯡꯊꯣꯛꯑꯒꯦꯅ ꯋꯥꯈꯜꯁꯦ ꯅꯨꯃꯤꯠ ꯊꯥꯗꯣ ꯑꯐꯕ ꯌꯦꯡꯉꯒ ꯇꯧꯒꯦ ꯍꯥꯏꯅ ꯈꯟꯕ ꯑꯗꯨꯅꯤ ꯇꯧꯔꯤꯁꯦ ꯉꯔꯥꯡꯒꯤꯗꯨꯅ ꯁꯦꯡꯕꯕꯨꯗꯤ ꯈꯔ ꯈꯪꯉꯦ ꯍꯥꯏꯕ ꯇꯥꯔꯦ ꯑꯗꯨ ꯑꯣꯏꯔꯁꯨ ꯍꯧꯖꯤꯛ ꯑꯩꯈꯣꯏꯅ ꯄꯥꯝꯃꯤꯁꯦ ꯃꯁꯥꯒꯤ ꯀꯩꯒꯨꯝꯕ ꯆꯔꯨ ꯃꯇꯦꯛ ꯑꯃꯇ ꯑꯣꯏꯔꯁꯨ ꯑꯩꯈꯣꯏ ꯃꯩꯇꯩꯒꯤ ꯆꯠꯅꯕꯤ ꯐꯤꯔꯣꯟꯗ ꯑꯣꯏꯔꯒꯁꯨ ꯐꯪꯅꯤꯡꯉꯤ ꯃꯥꯒꯤ ꯃꯐꯤ ꯃꯔꯣꯟꯗꯤ ꯑꯩꯅ ꯂꯣꯏꯅ ꯁꯨꯔꯒ ꯊꯝꯃꯤ ꯐꯩꯖꯨꯞꯁꯤꯃꯗꯤ ꯏꯆꯥꯒꯤ ꯍꯛꯆꯥꯡ ꯃꯅꯝꯗꯣ ꯑꯩꯅ ꯃꯥꯒꯤ ꯆꯠꯂꯝꯗꯥꯏꯅ ꯃꯅꯝ ꯅꯝꯕꯗꯣ ꯑꯗꯨꯃꯛꯅꯤ ꯈꯜꯂꯒ ꯑꯩꯅ ꯅꯨꯡꯇꯤꯒꯤ ꯑꯃꯒ ꯍꯦꯟꯅ ꯃꯥꯒꯤ ꯃꯅꯝꯁꯤ ꯅꯝꯃꯦ ꯑꯗꯨꯅ ꯑꯩꯅ ꯃꯥꯒꯤ ꯐꯩꯖꯨꯞꯁꯤꯃꯗꯤ ꯁꯨꯗꯅ ꯊꯝꯃꯤ